Hi guys, welcome back to my channel. ꯃꯌꯥꯝ ꯄꯨꯝꯅꯃꯛꯄꯨ ꯍꯦꯄꯤ ꯅ꯭ꯌꯨ ꯌꯔ꯫ ꯍꯟꯗꯛ ꯆꯍꯤꯒꯤ ꯑꯍꯥꯟꯕ ꯔꯦꯁꯤꯄꯤꯁꯦ ꯍꯪꯒꯥꯝꯒ ꯑꯣꯛꯁꯥꯒ ꯊꯣꯡꯕꯒꯤ ꯔꯦꯁꯤꯄꯤ ꯃꯌꯥꯝꯗ ꯁꯤꯌꯔ ꯇꯧꯖꯔꯛꯀꯦ꯫ ꯑꯩꯅ ꯍꯥꯟꯅ ꯍꯪꯒꯥꯝꯒ ꯑꯣꯛꯁꯥꯒ ꯊꯣꯡꯕꯒꯤ ꯔꯦꯁꯤꯄꯤꯗ ꯃꯌꯥꯝꯅ ꯌꯥꯝ ꯐꯖꯅ ꯔꯦꯁꯄꯣꯟꯁ ꯄꯤꯕꯤꯔꯛꯏ꯫ ꯑꯗꯨꯗꯨꯅ ꯑꯃꯨꯛ ꯍꯪꯒꯥꯝꯒ ꯑꯣꯛꯁꯥ ꯊꯣꯡꯕꯒꯤ ꯔꯦꯁꯤꯄꯤꯁꯦ ꯈꯔ ꯍꯦꯜꯗꯤ ꯑꯣꯏꯅ ꯃꯌꯥꯝꯗ ꯊꯣꯡꯕꯒꯤ ꯔꯦꯁꯤꯄꯤ ꯑꯃꯨꯛ ꯎꯠꯆꯔꯛꯑꯒꯦ꯫ ꯁꯤꯒꯤꯁꯦ 600 ꯒ꯭ꯔꯥꯝꯅꯦ ꯑꯣꯛꯁꯥꯁꯦ, ꯑꯗꯨꯒ ꯍꯧꯖꯤꯛꯁꯤꯒ ꯊꯨꯝ ꯈꯔ ꯍꯥꯞꯄꯒ ꯏꯁꯤꯡ ꯈꯔ ꯍꯥꯞꯄꯒ ꯑꯁꯤꯁꯦ ꯐꯖꯅ ꯍꯨꯏꯁꯤꯜ ꯃꯉꯥ ꯇꯔꯨꯛꯔꯛ ꯀꯥꯝꯊꯣꯛꯑꯦ꯫ ꯑꯗꯨꯗꯨꯒ ꯁꯤꯁꯦ ꯐꯖꯅ ꯏꯁꯤꯡꯁꯦ ꯆꯥꯝꯊꯣꯛꯑꯒ ꯑꯗꯨꯒ ꯍꯪꯒꯥꯝꯒ ꯊꯣꯡꯗꯣꯏꯅꯦ ꯑꯁꯤꯁꯦ꯫ ꯑꯗꯣ ꯃꯊꯪ ꯃꯊꯪ ꯎꯠꯆꯔꯛꯀꯦ꯫ ꯍꯧꯖꯤꯛꯁꯦ ꯍꯪꯒꯥꯝꯁꯦ ꯁꯨꯃꯥꯏꯅ ꯃꯇꯠ ꯃꯇꯠ ꯊꯥꯗꯠꯂꯦ꯫ ꯁꯥꯡ ꯁꯥꯡꯅ ꯍꯥꯞꯅꯤꯡꯉꯁꯨ ꯍꯥꯞꯄ ꯌꯥꯏ, ꯑꯗꯨ ꯉꯁꯤ ꯊꯣꯡꯗꯣꯏ ꯃꯑꯣꯡꯁꯦ ꯑꯁꯤꯁꯤꯗꯤ ꯈꯔ ꯇꯦꯟ ꯇꯦꯟꯅ ꯍꯥꯞꯄꯒꯗꯤ ꯍꯣꯔꯦꯟ ꯊꯣꯡꯕ ꯃꯇꯝꯗ ꯈꯔ ꯅꯨꯡꯉꯥꯏꯒꯅꯤ꯫ ꯑꯗꯨꯗꯨꯒ ꯁꯤꯒ ꯌꯥꯏꯉꯪ, ꯖꯤꯔꯥ, ꯃꯣꯔꯣꯛ, ꯑꯗꯒꯤ ꯊꯨꯝ, ꯁꯤꯁꯤꯡꯁꯦ ꯂꯣꯏꯅ ꯍꯥꯐ ꯇꯦꯕꯜ ꯁ꯭ꯄꯨꯟ ꯍꯥꯞꯄꯦ꯫ ꯑꯗꯨꯒ ꯊꯨꯝꯗꯤ ꯇꯦꯕꯜ ꯁ꯭ꯄꯨꯟ 1 ꯍꯥꯞꯄꯦ꯫ ꯑꯗꯨꯒ ꯁꯤꯒ ꯈꯥꯃꯦꯟ ꯑꯁꯤꯟꯕꯤ ꯑꯃ, ꯆꯅꯝ ꯑꯃ, ꯑꯗꯒꯤ ꯁꯤꯡ ꯈꯔ, ꯇꯤꯜꯍꯧ ꯑꯅꯤꯈꯛ, ꯁꯤꯁꯦ ꯀꯨꯞ ꯀꯨꯞꯅ ꯁꯣꯏꯔꯦ꯫ ꯑꯗꯨꯗꯨꯒ ꯁꯤꯒ ꯁꯦ ꯄꯨꯟꯅ ꯍꯥꯞꯆꯤꯜꯂꯒ ꯁꯤꯁꯦ ꯂꯣꯏꯅ ꯃꯦꯔꯤꯅꯦꯁꯟ ꯇꯧꯔꯒ ꯉꯥꯏꯍꯥꯛ ꯊꯝꯃꯅꯤ꯫ ꯑꯗꯣ ꯁꯤꯁꯦ ꯂꯣꯏꯅ ꯇꯣꯠꯁꯜꯂꯦ꯫ ꯁꯨꯃꯥꯏꯅ ꯂꯣꯏꯅ ꯇꯣꯠꯁꯜꯂꯒ ꯊꯣꯡꯕꯁꯦ ꯂꯥꯏꯁꯨ ꯂꯥꯏ, ꯑꯗꯨꯒ ꯊꯣꯡꯕ ꯃꯇꯝꯗ ꯌꯥꯝꯅꯁꯨ ꯅꯨꯡꯉꯥꯏ, ꯑꯗꯨꯒ ꯌꯥꯝꯅꯁꯨ ꯍꯥꯎꯕ ꯔꯦꯁꯤꯄꯤꯅꯦ꯫ ꯑꯗꯨꯒ ꯈ꯭ꯋꯥꯏꯗꯒꯤ ꯃꯔꯨꯑꯣꯏꯅ ꯁꯤꯁꯦ ꯊꯥꯎ ꯑꯝꯇ ꯍꯥꯞꯇꯅ ꯊꯣꯡꯗꯣꯏꯅꯦ꯫ ꯈꯔ ꯍꯦꯜꯗꯤ ꯑꯣꯏꯅ, ꯃꯌꯥꯝ ꯆꯥꯔꯁꯨ ꯍꯦꯜꯗꯤ ꯑꯣꯏꯅ ꯆꯥꯕꯁꯦ ꯌꯥꯝ ꯐꯩ꯫ ꯑꯗꯨꯗꯨꯅ ꯁꯤꯁꯦ ꯊꯥꯎ ꯑꯝꯇ ꯍꯥꯞꯇꯅ ꯁꯨꯃꯥꯏꯅ ꯃꯩꯗ ꯇꯧꯔꯒ ꯁꯤꯁꯦ ꯈꯥꯡ ꯍꯥꯏꯐꯦꯠ ꯈꯔ ꯁꯥꯔꯛꯄ ꯃꯇꯝꯗ ꯍꯧꯖꯤꯛꯁꯤ ꯂꯣꯏ ꯍꯥꯞꯆꯜꯂꯦ꯫ ꯑꯗꯨꯒ ꯁꯤꯗꯒꯤ ꯃꯁꯥꯗꯒꯤ ꯊꯥꯎ ꯊꯣꯛꯂꯛꯀꯅꯤ, ꯑꯗꯨꯒ ꯍꯪꯒꯥꯝꯗꯒꯤꯁꯨ ꯃꯁꯥꯗꯒꯤ ꯃꯥꯒꯤ ꯃꯍꯤ ꯊꯣꯛꯂꯛꯀꯅꯤ꯫ ꯑꯗꯨꯗꯣ ꯁꯤ ꯈꯔ ꯈꯔ ꯊꯣꯛꯂꯛꯑꯦ꯫ ꯁꯨꯃꯥꯏꯅ ꯇꯧꯔꯒ ꯃꯩꯁꯦ ꯌꯥꯝꯁꯨ ꯀꯜꯍꯟꯗꯕꯤꯗ ꯃꯤꯅꯤꯠ 10 ꯉꯧꯔꯅꯤ꯫ ꯑꯗꯨꯒ ꯃꯤꯅꯤꯠ 10 ꯐꯖꯅ ꯉꯧꯔꯒ ꯁꯨꯃꯥꯏꯅ ꯊꯥꯎ ꯈꯔ ꯊꯣꯛꯍꯜꯂꯒ, ꯑꯣꯛꯁꯥꯒꯤꯗꯤ ꯃꯁꯥꯒꯤ ꯊꯥꯎ ꯌꯥꯝ ꯊꯣꯛꯄꯅꯤꯅ, ꯑꯗꯨꯅ ꯊꯥꯎꯗꯣ ꯌꯥꯝꯃꯒꯗꯤ ꯂꯦꯛꯊꯣꯛꯑꯒ ꯆꯥꯅꯤꯡꯗꯕꯗꯣ ꯑꯣꯏꯔꯒꯗꯤ ꯁꯨꯃꯥꯏꯅ ꯍꯥꯟꯅ ꯕꯣꯏꯜ ꯇꯧꯊꯣꯛꯑꯒ ꯊꯥꯎꯗꯣ ꯍꯥꯟꯅ ꯈꯔ ꯂꯧꯊꯣꯛꯄꯤꯈ꯭ꯔꯒ, ꯑꯗꯨꯗꯨꯒ ꯁꯨꯃꯥꯏꯅ ꯉꯧꯔꯒ, ꯑꯗꯨꯒ ꯏꯁꯤꯡ ꯍꯥꯞꯄꯒ ꯁꯤ ꯑꯃꯨꯛ ꯐꯨꯠꯇꯣꯏꯅꯦ ꯃꯤꯅꯤꯠ 30ꯔꯣꯝ꯫ ꯑꯣꯛꯇꯤ ꯐꯨꯠꯂꯤꯉꯩꯒꯤ ꯍꯥꯎꯕ ꯍꯦꯜꯂꯦ꯫ ꯑꯗꯨꯗꯨꯅ ꯍꯧꯖꯤꯛꯁꯤꯒ ꯏꯁꯤꯡ ꯍꯥꯞꯆꯜꯂꯦ ꯈꯔꯒ, ꯑꯗꯨꯒ ꯈꯔꯒ ꯑꯃꯨꯛ ꯍꯥꯞꯄꯅꯤ ꯏꯁꯤꯡꯁꯦ꯫ ꯑꯗꯣ ꯄꯨꯟꯅ ꯁꯤꯁꯦ 800 mlꯃꯨꯛ ꯍꯥꯞꯄꯦ ꯏꯁꯤꯡꯁꯦ꯫ ꯑꯗꯨꯗꯨꯒ ꯁꯤꯁꯦ ꯍꯥꯏ ꯐ꯭ꯂꯦꯝꯗ ꯇꯧꯔꯒ ꯃꯈꯨꯝ ꯈꯨꯝꯖꯤꯜꯂꯒ ꯐꯖꯅ ꯐꯨꯠꯂꯅꯤ꯫ ꯑꯇꯩꯗꯤ ꯀꯩꯁꯨ ꯍꯥꯞꯄꯔꯣꯏ꯫ ꯑꯗꯨꯒ ꯃꯁꯂꯥꯁꯨ ꯌꯥꯝꯅ ꯍꯥꯞꯇꯕꯤꯗ ꯁꯨꯃꯥꯏꯅ ꯍꯪꯒꯥꯝꯅ ꯇꯧꯔꯒ ꯊꯣꯡꯕꯁꯦ ꯌꯥꯝ ꯍꯥꯎꯔꯤ꯫ ꯑꯗꯨꯒ ꯂꯥꯏꯁꯨ ꯂꯥꯏ ꯁꯤꯒꯤ ꯄ꯭ꯔꯣꯁꯦꯁꯁꯦ꯫ ꯃꯌꯥꯝꯁꯨ ꯁꯨꯃꯥꯏꯅ ꯊꯣꯡꯉꯒ ꯆꯥꯕꯤꯌꯨ꯫ ꯍꯧꯖꯤꯛꯁꯦ ꯃꯈꯨꯝ ꯈꯨꯝꯖꯤꯜꯂꯅꯤ, ꯑꯗꯨꯒ ꯃꯤꯅꯤꯠ 30ꯔꯣꯝ ꯐꯨꯠꯂꯅꯤ꯫ ꯑꯗꯨꯒ ꯁꯤꯁꯦ ꯍꯧꯖꯤꯛ ꯉꯥꯏꯍꯥꯛ ꯐꯨꯠꯂꯦ꯫ ꯑꯗꯨꯒ ꯃꯍꯤꯁꯦ ꯁꯨꯃꯥꯏꯅ ꯁꯨꯝ ꯅꯥꯄꯨ ꯃꯆꯨ ꯃꯍꯤ ꯁꯨꯃꯥꯏꯅ ꯁꯨꯝ ꯂꯩꯍꯟꯅꯤꯡꯕ ꯇꯥꯔꯒꯗꯤ ꯀꯁꯃꯤꯔꯤ ꯂꯥꯜ ꯃꯤꯔꯆꯁꯦ ꯍꯥꯞꯄꯤꯔꯨꯔꯅꯨ꯫ ꯑꯗꯨꯒ ꯁꯨꯃꯥꯏꯅ ꯇꯧꯔꯒ ꯃꯍꯤꯁꯦ ꯐꯖꯗ꯭ꯔꯗꯤ ꯅꯨꯡꯉꯥꯏꯇ꯭ꯔꯦ꯫ ꯑꯗꯨꯗꯨꯅ ꯑꯩꯗꯤ ꯀꯁꯃꯤꯔꯤ ꯂꯥꯜ ꯃꯤꯔꯆ ꯍꯥꯞꯄꯦ ꯃꯆꯨꯁꯦ ꯐꯖꯅꯕꯒꯤ꯫ ꯑꯗꯨꯒ ꯇꯦꯕꯜ ꯁ꯭ꯄꯨꯟ 1, ꯑꯗꯨꯒ ꯃꯈꯨꯝ ꯈꯨꯝꯖꯤꯜꯂꯒ ꯁꯤꯁꯦ ꯄꯨꯟꯅ 30 ꯃꯤꯅꯤꯠ ꯐꯨꯠꯂꯅꯤ꯫ ꯃꯤꯅꯤꯠ 25 ꯐꯨꯠꯂꯦ꯫ ꯑꯗꯨꯒ ꯍꯧꯖꯤꯛꯁꯤꯒ ꯒꯔꯝ ꯃꯁꯂꯥ ꯇꯦꯕꯜ ꯁ꯭ꯄꯨꯟ 1 ꯍꯥꯞꯄꯅꯤ꯫ ꯑꯗꯨꯒ ꯁꯤꯁꯦ ꯐꯖꯅ ꯃꯤꯛꯁ ꯇꯧꯔꯅꯤ꯫ ꯃꯤꯛꯁ ꯇꯧꯔꯒ ꯃꯤꯅꯤꯠ 5 ꯑꯃ ꯁꯧꯍꯜꯂꯅꯤ꯫ ꯑꯗꯨꯒ ꯂꯣꯏꯔꯦ꯫ ꯑꯗꯨꯒ ꯁꯨꯃꯥꯏꯅ ꯍꯪꯒꯥꯝꯒ ꯑꯣꯛꯁꯥꯒ ꯊꯣꯡꯕꯒꯤ ꯁꯤꯒꯤ ꯔꯦꯁꯤꯄꯤꯁꯦ ꯐꯣꯂꯣ ꯇꯧꯔꯒ ꯊꯣꯡꯕ ꯑꯣꯏꯔꯒꯗꯤ ꯃꯍꯤ ꯈꯔ ꯂꯥꯡꯍꯜꯂꯒ ꯁꯤꯒꯤ ꯔꯦꯁꯤꯄꯤꯁꯦ ꯆꯥꯕ ꯌꯥꯝꯅ ꯍꯥꯎꯔꯤ꯫ ꯑꯗꯨꯒ ꯍꯪꯒꯥꯝꯁꯨ ꯃꯍꯥꯎ ꯌꯥꯝꯅ ꯂꯩ꯫ ꯑꯗꯣ ꯃꯌꯥꯝ ꯑꯩꯒꯤ ꯚꯤꯗꯤꯑꯣꯁꯦ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯣ꯫ ꯑꯗꯨꯒ ꯑꯩꯒꯤ ꯄ꯭ꯂꯦꯂꯤꯁꯇ ꯑꯇꯣꯞ ꯑꯇꯣꯞꯄ ꯑꯣꯛꯁꯥꯒꯤ ꯔꯦꯁꯤꯄꯤ ꯃꯌꯥꯝ ꯊꯥꯡꯒꯠꯆꯈ꯭ꯔꯕꯅꯤ꯫ ꯑꯗꯣ ꯌꯦꯡꯉꯒ ꯃꯌꯥꯝꯁꯨ ꯁꯣꯏꯗꯅ ꯊꯣꯡꯉꯒ ꯆꯥꯕꯤꯌꯨ꯫ Thank you for watching.